ꯑꯁꯂꯥꯃꯨ ꯑꯂꯥꯏꯀꯨꯝ꯫ ꯒꯨꯗ ꯃꯣꯔꯅꯤꯡ ꯃꯌꯥꯝ ꯄꯨꯝꯅꯃꯛ꯫ ꯑꯗꯨ ꯄꯥꯎ ꯈꯔꯇꯪ ꯑꯞꯗꯦꯠ ꯇꯧꯖꯔꯝꯒꯦ꯫ ꯑꯍꯥꯟꯕꯗ ꯔꯁꯤꯌꯥꯒꯤ ꯍꯧꯖꯤꯛꯀꯤ ꯀ꯭ꯔꯤꯃꯤꯌꯥ, ꯑꯗꯨꯗꯩꯗꯤ ꯈꯦꯔꯁꯣꯟ, ꯑꯁꯤ ꯄꯨꯝꯅꯃꯛꯁꯤ ꯌꯨꯀ꯭ꯔꯦꯟꯒꯤ ꯂꯝ ꯉꯥꯛꯇꯅꯤ꯫ ꯔꯁꯤꯌꯥꯅ ꯁꯤ ꯑꯣꯀꯨꯄꯥꯏ ꯂꯧꯁꯤꯜꯂꯛꯏꯕꯅꯦꯕ꯫ ꯂꯥꯟꯁꯦ ꯇꯂꯞ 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 ꯇꯧꯔꯒ ꯑꯩꯈꯣꯏꯒꯤ ꯗꯣꯈꯜ ꯇꯧꯕ ꯍꯥꯏꯕꯗꯣ, ꯑꯗꯨ ꯇꯧꯁꯤꯜꯂꯛꯏꯕꯅ꯫ ꯑꯁꯤꯗ ꯑꯣꯏꯜ ꯔꯤꯐꯥꯏꯅꯔꯤ, ꯑꯣꯏꯜ ꯗꯤꯞ ꯑꯣꯏꯒꯦꯔꯥ, ꯑꯗꯨꯗꯩꯗꯤ ꯒ꯭ꯌꯥꯁ ꯇ꯭ꯔꯤꯠꯃꯦꯟ ꯑꯣꯏꯒꯦꯔꯥ, ꯇ꯭ꯔꯤꯠꯃꯦꯟ ꯄ꯭ꯂꯥꯟꯠ ꯑꯁꯤꯅꯆꯤꯡꯕ ꯂꯣꯏꯅ ꯂꯩꯔꯤꯕꯅꯤ ꯀ꯭ꯔꯤꯃꯤꯌꯥꯁꯤꯗ, ꯑꯗꯩ ꯈꯦꯔꯁꯣꯟꯁꯤꯗ꯫ ꯑꯗꯨꯗꯩ ꯁꯣꯝꯗꯅ ꯑꯃꯨꯛꯀ ꯌꯨꯀ꯭ꯔꯦꯟꯒꯤ ꯁꯨꯃꯤ ꯔꯤꯖꯟꯗ ꯆꯍꯤ 38 ꯁꯨꯕ ꯃꯤꯑꯣꯏ ꯑꯃ, ꯑꯗꯨꯗꯩ ꯃꯤ ꯃꯔꯤ ꯑꯃ ꯁꯣꯛꯄꯁꯤ ꯔꯁꯤꯌꯥꯒꯤ ꯑꯦꯇꯦꯛꯇꯅꯤ꯫ ꯔꯁꯤꯌꯥꯒꯤ ꯇꯔꯞꯇ ꯑꯦꯇꯦꯛ ꯇꯧꯔꯤꯁꯦ ꯑꯌꯥꯝꯕꯗ ꯗ꯭ꯔꯣꯟ ꯑꯃꯁꯨꯡ ꯑꯗꯨꯗꯩꯗꯤ ꯃꯤꯁꯥꯏꯜ ꯂꯥꯞꯅ ꯂꯣꯡ ꯔꯦꯟꯖ ꯑꯣꯏꯕ ꯃꯤꯁꯥꯏꯜ ꯑꯁꯤꯅꯆꯤꯡꯕ ꯃꯤꯁꯥꯏꯜꯁꯤ ꯌꯥꯝꯅ ꯋꯥꯠꯂꯤ ꯔꯁꯤꯌꯥꯒꯤ ꯇꯔꯞꯇꯒꯤ꯫ ꯃꯈꯣꯏꯒꯤ ꯄꯥꯎꯁꯤꯗ ꯑꯌꯥꯝꯕꯗ ꯗ꯭ꯔꯣꯟꯁꯤꯗꯅꯤ꯫ ꯗ꯭ꯔꯣꯟꯁꯦ 1000 ꯄꯥꯏꯖꯤꯟꯈꯤꯕ, 700 ꯄꯥꯏꯖꯤꯟꯈꯤꯕ, 600 ꯄꯥꯏꯖꯤꯟꯈꯤꯕ, ꯁꯤꯒꯨꯝꯕ ꯉꯥꯛꯇꯅꯤ꯫ ꯑꯗꯣ ꯍꯧꯖꯤꯛ ꯂꯥꯟ ꯇꯧꯅꯔꯤꯁꯤ ꯀꯗꯥꯏꯗꯅꯣ ꯍꯥꯏꯕꯗ ꯔꯁꯤꯌꯥꯗ ꯅꯠꯇꯦ꯫ ꯍꯧꯖꯤꯛ ꯂꯥꯟ ꯇꯧꯅꯔꯤꯁꯤ ꯌꯨꯀ꯭ꯔꯦꯟ ꯃꯅꯨꯡꯗꯅꯤ꯫ ꯌꯨꯀ꯭ꯔꯦꯟꯒꯤ ꯂꯝ ꯔꯁꯤꯌꯥꯅ ꯂꯧꯁꯤꯟꯈꯤꯕ, ꯑꯣꯀꯨꯄꯥꯏ ꯆꯪꯁꯤꯟꯗꯅ ꯗꯣꯈꯜ ꯇꯧꯈꯤꯕ ꯑꯗꯨꯒꯤ ꯃꯊꯛꯇꯨꯗꯅꯤ꯫ ꯑꯗꯨꯗꯗꯤ ꯉꯁꯥꯏꯒꯤ ꯔꯁꯤꯌꯥꯒꯤ ꯂꯥꯟꯃꯤꯗꯨ ꯐꯝꯗꯨꯅ ꯂꯩꯔꯕꯅꯤꯅ ꯑꯗꯨꯒꯤ ꯃꯊꯛꯇꯅꯤ ꯌꯨꯀ꯭ꯔꯦꯟꯒꯤ ꯇꯔꯞꯇꯒꯤ ꯑꯃꯨꯛꯀ ꯗ꯭ꯔꯣꯟ ꯑꯦꯇꯦꯛ ꯑꯣꯏꯕ, ꯑꯗꯨꯗꯩꯗꯤ ꯃꯁꯥꯒꯤ ꯄꯣꯠ ꯃꯁꯥꯅ ꯊꯨꯒꯥꯏꯕ ꯍꯥꯏꯕꯗꯨ ꯇꯥꯔꯦ꯫ ꯃꯁꯥꯒꯤ ꯏꯟꯗꯁꯇ꯭ꯔꯤ, ꯃꯁꯥꯒꯤ ꯄ꯭ꯂꯥꯟꯠ, ꯃꯁꯥꯒꯤ ꯑꯣꯏꯜ ꯗꯤꯞ, ꯑꯁꯤꯃꯩꯁꯤ ꯂꯣꯏꯅ ꯃꯁꯥꯅ ꯊꯨꯒꯥꯏ ꯗꯤꯁꯇ꯭ꯔꯣꯏ ꯇꯧꯔꯤꯕꯅꯦꯕ ꯃꯁꯥꯒꯤ ꯃꯐꯝꯗꯨꯗ꯫ ꯑꯗꯨꯗꯩꯗꯤ ꯁꯣꯝꯗꯅ ꯑꯃꯨꯛꯀ ꯌꯨꯀ꯭ꯔꯦꯟꯒꯤ ꯁꯦꯂꯤꯡꯗ ꯑꯉꯥꯡ ꯑꯅꯤ ꯆꯍꯤ 10 ꯁꯨꯕꯒꯤ, ꯑꯁꯤꯅꯕꯨ ꯔꯁꯤꯌꯥꯅ ꯑꯣꯀꯨꯄꯥꯏ, ꯔꯁꯤꯌꯥꯅ ꯂꯧꯁꯤꯟꯗꯨꯅ ꯂꯩꯔꯤꯕ ꯈꯦꯔꯁꯣꯟ ꯍꯥꯏꯔꯤꯁꯦ, ꯁꯤꯁꯨ ꯌꯨꯀ꯭ꯔꯦꯟ ꯃꯅꯨꯡꯗꯅꯤ꯫ ꯑꯁꯤꯗ ꯌꯨꯀ꯭ꯔꯦꯟꯒꯤ ꯇꯔꯞꯇꯒꯤ ꯁꯦꯂꯤꯡ ꯇꯧꯕꯗ ꯑꯉꯥꯡ ꯑꯅꯤ ꯑꯃꯁꯨ ꯁꯤꯕꯒꯤ ꯄꯥꯎ ꯑꯃ ꯂꯥꯛꯏ꯫ ꯁꯤ ꯂꯣꯏꯅ ꯔꯁꯤꯌꯥ ꯃꯅꯨꯡꯗ ꯅꯠꯇꯦ꯫ ꯃꯌꯥꯝꯁꯤ ꯃꯨꯟꯅ ꯍꯥꯏꯔꯤꯁꯤꯅꯤ, ꯔꯁꯤꯌꯥꯅ ꯂꯧꯁꯤꯜꯂꯛꯏꯕ, ꯍꯧꯖꯤꯛ ꯂꯥꯟ ꯇꯧꯔ ꯇꯧꯔꯒ ꯌꯨꯀ꯭ꯔꯦꯟꯗ ꯀꯕꯖꯥ ꯇꯧꯔꯤꯕ ꯃꯐꯝꯗꯣ, ꯑꯗꯨꯒꯤ ꯃꯅꯨꯡꯗꯨꯗꯅꯤ ꯍꯧꯖꯤꯛ ꯂꯥꯟ ꯇꯧꯅꯔꯤꯁꯦ꯫ ꯗ꯭ꯔꯣꯟ ꯑꯦꯇꯦꯛ ꯑꯣꯏꯒꯦꯔꯥ, ꯑꯃ ꯑꯣꯏꯒꯦꯔꯥ, ꯂꯣꯏꯅ ꯇꯧꯅꯔꯤꯁꯦ꯫ ꯑꯁꯤꯃ ꯂꯩꯈ꯭ꯔꯦ ꯔꯁꯤꯌꯥꯒꯤ꯫ ꯌꯥꯝ ꯀꯟꯅ ꯔꯁꯤꯌꯥꯒꯤ ꯂꯥꯟ ꯇꯧꯅꯔꯤ꯫ ꯑꯁꯤꯗ ꯗꯣꯅꯥꯜꯗ ꯇ꯭ꯔꯝꯞꯀꯤ ꯁ꯭ꯇꯦꯠꯃꯦꯟ ꯑꯃꯁꯨ ꯂꯥꯛꯏ, ꯑꯊꯨꯕꯗ ꯁꯤꯁꯐꯥꯌꯔ ꯇꯧꯕ, ꯑꯊꯨꯕꯗ ꯂꯥꯟ ꯂꯦꯞꯄ ꯍꯥꯏꯅ꯫ ꯑꯗꯨ ꯑꯅꯤꯃꯛꯅ ꯀꯗꯥꯏ ꯇꯥꯗꯧꯔꯤ? ꯇꯥꯗꯦ, ꯑꯗꯨꯝ ꯇꯧꯅꯔꯤ ꯃꯈꯣꯏꯕꯥꯅꯤ꯫ ꯒꯥꯖꯥꯗ ꯂꯥꯛꯑꯒꯦ꯫ ꯒꯥꯖꯥꯗ ꯍꯧꯖꯤꯛ ꯇꯧꯔꯤꯁꯤꯅꯕꯨ, ꯑꯍꯥꯟꯕꯗ ꯇꯨꯔꯀꯤꯒꯤ ꯃꯤ ꯒꯥꯖꯥꯗ ꯍꯧꯖꯤꯛꯀꯤ ꯄꯦꯁꯥꯔꯁꯤ ꯀꯔꯤꯅꯣ ꯍꯥꯏꯕꯗ, ꯍꯣꯁꯇꯦꯖꯦꯁ, ꯃꯈꯩꯒꯤ ꯑꯁꯤꯕ ꯍꯛꯆꯥꯡ ꯑꯊꯨꯕꯗ ꯄꯤꯊꯣꯛꯎ ꯁꯤꯅꯤ꯫ ꯄꯤꯊꯣꯛꯇ꯭ꯔꯗꯤ ꯑꯃꯨꯛꯀ ꯍꯟꯅ ꯂꯥꯟ ꯂꯥꯛꯑꯅꯤ ꯁꯤꯅꯤ ꯏꯖꯔꯥꯌꯦꯜꯒꯤ ꯇꯔꯞꯇꯒꯤ꯫ ꯑꯁꯤꯗ ꯍꯣꯁꯇꯦꯖꯦꯁ ꯑꯁꯤꯕ ꯍꯛꯆꯥꯡꯁꯦ ꯁꯤꯕꯒꯤ, ꯑꯁꯤꯕ ꯍꯛꯆꯥꯡꯁꯦ ꯊꯤꯕꯒꯤꯗꯃꯛꯇ ꯇꯨꯔꯀꯤꯒꯤ ꯌꯥꯝꯅ ꯍꯩꯁꯤꯡꯂꯕ, ꯍꯥꯏꯕꯗꯤ ꯌꯥꯝꯅ ꯈꯪ ꯍꯩꯕ ꯃꯤꯑꯣꯏ ꯃꯤ 100ꯒꯤ ꯅꯛꯌꯥꯗ ꯆꯪꯂꯛꯀꯦ ꯁꯤꯅꯤ ꯒꯖꯥꯗ꯫ ꯑꯗꯨꯒ ꯃꯈꯣꯏꯗꯨꯗ ꯌꯥꯝꯅ ꯌꯥꯎꯔꯤꯁꯤꯅꯤ ꯑꯩꯈꯣꯏꯒꯤ ꯃꯦꯀꯥꯅꯤꯀꯦꯜ ꯑꯣꯏꯕ ꯊꯤꯅꯅꯤꯡꯉꯥꯏ ꯈꯨꯠꯁꯨ ꯈꯨꯠꯂꯥꯏꯅꯦ, ꯑꯗꯨꯒꯨꯝꯕꯗꯨꯒ ꯊꯤꯒꯦ ꯁꯤꯅꯤ꯫ ꯑꯗꯨꯒꯤ ꯃꯊꯛꯇ ꯌꯥꯝꯅ ꯐꯨꯜ ꯇ꯭ꯔꯦꯟ ꯇꯧꯕ ꯃꯈꯣꯏꯒꯤ ꯍꯨꯏ ꯂꯩꯔꯦꯗꯅ, ꯍꯨꯏ ꯑꯗꯨꯒꯨꯝꯕ ꯌꯥꯎꯔꯦ ꯁꯤꯅꯦꯕ ꯇꯨꯔꯀꯤꯒꯤ ꯍꯧꯖꯤꯛꯀꯤ ꯒ꯭ꯔꯨꯞꯁꯤꯗ꯫ ꯑꯗꯨ ꯆꯪꯍꯟꯗꯦ, ꯍꯧꯖꯤꯛ ꯐꯥꯎꯕ ꯄꯥꯔꯃꯤꯁꯟ ꯄꯤꯗꯦ ꯏꯖꯔꯥꯌꯦꯜꯒꯤ ꯇꯔꯞꯇꯒꯤ꯫ ꯑꯗꯨ ꯄꯤꯔꯗꯤ ꯉꯁꯥꯏ ꯊꯤꯕꯗꯣ ꯈꯔ ꯌꯥꯡꯉꯤꯗꯅ꯫ ꯑꯁꯜ ꯃꯛꯁꯠ ꯍꯥꯏꯕꯕꯨ ꯑꯩ ꯋꯥꯈꯜꯗ ꯃꯈꯣꯏꯁꯦ ꯑꯃꯨꯛꯀ ꯂꯥꯟ ꯍꯧꯔꯛꯄꯒꯤ ꯐꯤꯕꯝꯗꯅꯤ꯫ ꯑꯗꯨꯒꯤ ꯃꯊꯛꯇ ꯉꯁꯤꯒꯤ ꯄꯥꯎ ꯑꯃꯨꯛꯀ ꯍꯃꯥꯁꯀꯤ ꯇꯔꯞꯇꯒꯤ ꯄꯥꯎ ꯑꯃ ꯐꯣꯡꯗꯣꯔꯛꯏ꯫ ꯃꯈꯣꯏꯒꯤ ꯃꯀꯣꯛ ꯆꯤꯡꯉꯕ ꯂꯤꯗꯔ ꯃꯈꯩꯅ ꯍꯥꯏꯔꯤꯁꯤꯅ ꯃꯈꯣꯏ ꯈꯨꯠꯂꯥꯏ ꯊꯝꯂꯣꯏ, ꯃꯈꯣꯏ ꯒꯖꯥ ꯊꯥꯗꯣꯛꯂꯣꯏ, ꯃꯈꯣꯏ ꯁꯦꯂꯦꯟꯗꯔ ꯇꯧꯔꯣꯏ ꯁꯤꯅꯤ꯫ ꯈꯨꯠꯂꯥꯏꯁꯨ ꯊꯝꯂꯣꯏ, ꯁꯦꯂꯦꯟꯗꯔꯁꯨ ꯇꯧꯔꯣꯏ ꯁꯤꯅꯤ ꯃꯈꯣꯏꯅ ꯍꯧꯖꯤꯛ ꯍꯥꯏꯔꯛꯏꯁꯦ꯫ ꯑꯁꯤꯅ ꯉꯁꯥꯏꯒꯤ ꯗꯣꯅꯥꯜꯗ ꯇ꯭ꯔꯝꯞꯅ ꯑꯩꯅ ꯏꯖꯔꯥꯌꯦꯜꯕꯨ ꯈꯥꯝꯗꯨꯅ ꯊꯝꯃꯤꯕꯅꯤ ꯍꯥꯏꯕ ꯋꯥꯗꯨꯒ ꯁꯣꯝꯗ ꯈꯨꯠꯂꯥꯏ ꯊꯥꯗꯣꯛꯂꯣꯏ ꯍꯥꯏꯕꯁꯤꯒꯤ ꯌꯥꯝꯅ ꯐꯔꯛꯁꯦ ꯐꯨꯅꯔꯛꯑꯕ, ꯌꯥꯝꯅ ꯐꯔꯛꯁꯦ ꯐꯨꯅꯔꯛꯑꯕ꯫ ꯑꯗꯨꯅ ꯂꯥꯟꯁꯦ ꯑꯃꯨꯛꯀ ꯍꯧꯔꯛꯄ꯭ꯔꯥ ꯁꯤꯅꯤ꯫ ꯍꯧꯖꯤꯛꯀꯤ ꯍꯃꯥꯁꯀꯤ ꯃꯀꯣꯛ ꯆꯤꯡꯕ ꯃꯈꯩꯁꯤꯅ ꯍꯥꯏꯔꯤꯁꯤꯅ ꯆꯍꯤ 5 ꯐꯥꯎꯕ ꯈꯨꯠꯂꯥꯏ ꯊꯝꯂꯣꯏ, ꯆꯍꯤ 5 ꯐꯥꯎꯕ ꯃꯈꯣꯏꯅ ꯄꯨꯔꯥ ꯁꯦꯀꯨꯔꯤꯇꯤ, ꯃꯈꯣꯏꯅ ꯄꯨꯔꯥ ꯁꯥꯁꯣꯟ ꯇꯧꯅꯤ ꯁꯤꯅꯤ, ꯃꯈꯣꯏꯅ ꯌꯦꯡꯒꯅꯤ ꯁꯤꯅꯤ ꯒꯖꯥꯁꯦ꯫ ꯑꯗꯨꯒꯤ ꯃꯇꯨꯡꯗ ꯖꯣ ꯕꯤ ꯁ꯭ꯇꯦꯞ ꯂꯧꯔꯛꯄꯗ ꯑꯗꯨꯅꯤ꯫ ꯑꯗꯨꯒ ꯑꯃꯨꯛꯀ ꯁꯤꯝꯁꯨ ꯍꯥꯏꯔꯤ, ꯃꯅꯨꯡꯗ ꯂꯩꯔꯤꯕ, ꯒꯖꯥꯗ ꯂꯩꯔꯤꯕ ꯃꯤꯑꯣꯏ ꯃꯈꯩꯅ ꯑꯊꯨꯕꯗ ꯃꯊꯪꯒꯤ ꯁ꯭ꯇꯦꯞ, ꯍꯧꯖꯤꯛꯇꯤ ꯃꯤ ꯊꯥꯗꯣꯛꯈ꯭ꯔꯦ, ꯃꯤ ꯁꯤꯟꯗꯣꯛ ꯁꯤꯟꯖꯤꯟ ꯇꯧꯅꯈ꯭ꯔꯦ, ꯑꯗꯨꯒꯤ ꯃꯈꯥ ꯇꯥꯕ ꯋꯥꯗꯨ ꯆꯠꯊꯔꯛꯑꯣ ꯁꯤꯅꯤ꯫ ꯁꯦꯝꯒꯠ ꯁꯥꯒꯠꯄ꯫ ꯑꯗꯨ ꯑꯣꯏꯔꯁꯨ ꯌꯥꯝ ꯀꯟꯅ ꯊꯤꯔꯤ꯫ ꯒꯖꯥ ꯃꯅꯨꯡꯗ ꯌꯥꯝ ꯀꯟꯅ ꯕꯨꯜꯗꯣꯖꯔ ꯊꯥꯖꯤꯟꯗꯅ, ꯌꯥꯝ ꯀꯟꯅ ꯈꯣꯠꯇꯣꯛꯇꯅ, ꯑꯁꯤꯕ ꯍꯛꯆꯥꯡ ꯃꯈꯩꯁꯦ ꯑꯃꯗꯤ ꯐꯪꯕꯒꯤ ꯋꯥꯅꯤ, ꯑꯃꯗꯨꯁꯨ ꯁꯤꯟꯅꯈ꯭ꯔꯦ ꯔꯦꯗ ꯀ꯭ꯔꯣꯁꯇ꯫ ꯑꯗꯨꯝ ꯂꯩꯈ꯭ꯔꯦ꯫ ꯒꯖꯥꯒꯤ ꯐꯤꯕꯝ ꯌꯥꯝ ꯆꯥꯗꯦ꯫ ꯑꯗꯩꯗꯤ ꯔꯥꯐꯥ ꯕꯣꯔꯗꯔ ꯍꯧꯖꯤꯛꯁꯨ ꯍꯥꯡꯗ꯭ꯔꯤ, ꯑꯇꯩ ꯑꯇꯩ ꯕꯣꯔꯗꯔꯗꯒꯤꯅꯤ ꯆꯥꯅꯤꯡꯉꯥꯏ ꯆꯪꯂꯛꯏꯁꯦ, ꯌꯥꯝ ꯋꯥꯠꯂꯤ꯫ ꯒꯖꯥꯒꯤꯁꯤ ꯀꯨꯅꯣ ꯊꯤꯛ ꯂꯩꯇꯦ꯫ ꯑꯗꯩ ꯁꯣꯝꯗꯅ ꯑꯃꯨꯛꯀ ꯗꯣꯅꯥꯜꯗ ꯇ꯭ꯔꯝꯞꯀꯤ ꯁ꯭ꯇꯦꯠꯃꯦꯟ ꯑꯃ, ꯑꯔꯕ ꯀꯟꯇ꯭ꯔꯤꯁꯦ ꯑꯃꯨꯛꯀ ꯑꯦꯕ꯭ꯔꯥꯍꯥꯝ ꯑꯦꯀꯣꯔꯗ ꯍꯥꯏꯗꯨꯗ ꯃꯈꯣꯏꯅ ꯄꯨꯁꯤꯟꯕꯒꯤ ꯌꯥꯕꯒꯤ ꯌꯥꯝ ꯀꯟꯅ ꯊꯥꯒꯠ ꯈꯣꯀꯠꯇꯅ ꯁꯣꯝꯒꯤ ꯅꯤꯡꯊꯧꯁꯤꯕꯨ ꯗꯣꯅꯥꯜꯗ ꯇ꯭ꯔꯝꯞꯅ ꯇꯧꯔꯤ꯫ ꯉꯁꯥꯏꯒꯤ ꯏꯖꯔꯥꯌꯦꯜꯁꯤꯕꯨ ꯃꯈꯣꯏꯕꯨ ꯇꯁꯂꯤꯝ ꯇꯧꯍꯟꯕꯒꯤꯅꯦ ꯑꯗꯨꯝ ꯊꯧꯒꯠ ꯈꯣꯀꯠꯂꯦ ꯌꯥꯝ ꯀꯟꯅ ꯇꯧꯔꯤ꯫ ꯃꯗꯨ ꯑꯩꯈꯣꯏꯒꯤ ꯂꯩꯔꯤꯕ ꯅꯤꯡꯊꯧꯁꯤꯅ ꯆꯪꯒꯗꯧꯔꯤꯕ꯭ꯔꯥ ꯆꯪꯂꯣꯏꯗꯧꯔꯤꯕ꯭ꯔꯥ ꯑꯗꯨ ꯑꯜꯂꯥꯍꯨ ꯃꯥꯂꯨꯝꯅꯤ꯫ ꯃꯁꯤꯗ ꯃꯥꯅ UAE, ꯃꯗꯩꯗꯤ ꯃꯣꯔꯣꯛꯀꯣ, ꯑꯃ ꯑꯃ ꯂꯣꯏ ꯌꯥꯎꯔꯤꯕꯅꯤ, ꯀꯇꯔ ꯇꯨꯇꯔ ꯂꯣꯏꯅ ꯁꯤꯗ ꯂꯣꯏ ꯄꯛꯆꯜꯂꯤꯕꯅꯦꯕ꯫ ꯑꯗꯩꯗꯤ ꯁꯣꯝꯗꯅ ꯑꯃꯨꯛꯀ ꯄꯥꯀꯤꯁꯇꯥꯟꯒꯁꯨ ꯗꯤꯜ ꯇꯧꯅꯣꯏ ꯑꯩꯈꯣꯏꯅ ꯂꯩꯔꯤꯁꯦ, ꯅꯤꯡꯊꯧꯁꯦ꯫ ꯑꯗꯨꯒ ꯍꯧꯖꯤꯛꯅ ꯑꯃꯨꯛꯀ ꯑꯃꯦꯔꯤꯀꯥꯒꯁꯨ ꯗꯤꯜ ꯑꯃ ꯇꯧꯕꯒꯤ ꯗꯤꯐꯦꯟꯁꯀꯤ ꯑꯗꯨꯒꯨꯝꯕꯒꯤ ꯄꯥꯎ ꯑꯃꯁꯨ ꯇꯥꯏ, ꯅ꯭ꯌꯨꯁ ꯑꯃꯁꯨ ꯊꯦꯡꯅꯩ꯫ ꯑꯗꯨ ꯁꯤꯒꯤ ꯃꯔꯝꯁꯤꯗ ꯌꯥꯝꯅ ꯉꯥꯡꯉꯔꯣꯏꯒꯦ, ꯈꯔꯒꯗꯤ ꯕꯦꯔꯥ ꯀꯥꯔꯛꯀꯅꯤ꯫ ꯁꯤ ꯍꯌꯦꯡ ꯌꯨꯝ ꯆꯠꯂꯒꯅꯦ, ꯌꯨꯝꯗꯒꯤ ꯃꯈꯣꯏꯁꯤꯕꯨꯗꯤ ꯆꯥꯝꯕ, ꯁꯤꯗꯩ ꯆꯥꯝꯃꯗꯤ ꯅꯨꯡꯉꯥꯏꯔꯔꯣꯏ꯫ ꯌꯨꯝꯗ ꯍꯌꯦꯡ ꯆꯍꯤ ꯑꯃ ꯑꯅꯤ ꯃꯇꯨꯡꯗ ꯌꯨꯝꯗ ꯆꯠꯈꯤꯕ ꯃꯇꯨꯡꯗ ꯃꯈꯣꯏꯁꯤꯒꯤ ꯋꯥꯔꯤ ꯃꯌꯥꯝ ꯂꯩ, ꯌꯥꯝꯅ ꯁꯥꯊꯤꯅ ꯉꯥꯡꯅꯅꯤꯡꯉꯥꯏ ꯂꯩ꯫ ꯑꯗꯣ ꯍꯧꯖꯤꯛ ꯁꯤꯗꯩꯗꯤ ꯉꯥꯡꯕ ꯌꯥꯗ꯭ꯔꯦ꯫ ꯑꯗꯩ ꯁꯣꯝꯗꯅ ꯁꯥꯎꯠ ꯂꯦꯕꯅꯟꯁꯤꯗ ꯂꯦꯕꯅꯤꯁ ꯃꯤ ꯃꯈꯩ ꯇꯥꯍꯜꯂꯣꯏꯗꯧꯔꯤ ꯏꯖꯔꯥꯌꯦꯜꯒꯤ ꯇꯔꯞꯇꯒꯤ꯫ ꯄꯨꯔꯥ ꯁꯤꯃꯦꯟ ꯐꯦꯛꯇ꯭ꯔꯤ ꯑꯃ ꯐꯦꯛꯇ꯭ꯔꯤ ꯄꯨꯔꯥ ꯏꯖꯔꯥꯌꯦꯜꯒꯤ ꯇꯔꯞꯇꯒꯤ ꯄꯨꯔꯥ ꯅꯩꯔꯤꯕꯅꯤ꯫ ꯑꯗꯨꯒ ꯂꯦꯕꯅꯟꯒꯤ ꯒꯣꯔꯃꯦꯟ, ꯂꯦꯕꯅꯟꯒꯤ ꯍꯨꯀꯨꯃꯠ ꯆꯨꯞ ꯃꯥꯔꯤꯗꯅ ꯂꯩꯔꯤꯕꯅꯤ꯫ ꯌꯥꯝꯅ ꯆꯥꯎꯅ ꯁ꯭ꯇ꯭ꯔꯥꯏꯛ ꯇꯧꯈ꯭ꯔꯕꯖꯥꯠꯅꯤ ꯂꯦꯕꯅꯟꯗ, ꯁꯥꯎꯠ ꯂꯦꯕꯅꯟꯗ, ꯄꯨꯔꯥ ꯏꯖꯔꯥꯌꯦꯜꯒꯤ ꯇꯔꯞꯇꯒꯤ꯫ ꯁꯤꯒꯤ ꯃꯤꯗꯜ ꯏꯁꯁꯤꯗ ꯑꯦꯅꯤ ꯊꯕꯛ ꯊꯣꯛꯂꯛꯄꯗ ꯏꯖꯔꯥꯌꯦꯜ ꯌꯥꯎꯗꯕ ꯌꯥꯈꯤꯗ꯭ꯔꯦ꯫ ꯁꯤꯔꯤꯌꯥ ꯑꯣꯏꯒꯦꯔꯥ, ꯂꯦꯕꯅꯟ ꯑꯣꯏꯒꯦꯔꯥ, ꯏꯔꯥꯛ ꯑꯣꯏꯒꯦꯔꯥ, ꯏꯔꯥꯟ ꯑꯣꯏꯒꯦꯔꯥ, ꯒꯥꯖꯥ ꯑꯣꯏꯒꯦꯔꯥ, ꯂꯣꯏꯅ ꯌꯥꯎꯈ꯭ꯔꯕꯅꯤ꯫ ꯀꯇꯔ ꯐꯥꯎ ꯌꯧꯁꯤꯜꯂꯛꯈ꯭ꯔꯕꯅꯤ ꯁꯤꯒꯤ ꯑꯦꯔꯤꯌꯥꯁꯤꯗ, ꯒꯜꯐꯁꯤꯗ꯫ ꯁꯤꯒꯤ ꯃꯥꯏꯀꯩ ꯃꯔꯤꯁꯦ, ꯁꯥꯎꯗꯤ ꯑꯔꯕꯀꯤ ꯃꯥꯏꯀꯩ ꯃꯔꯤꯗ ꯂꯩꯔꯤꯕ ꯀꯟꯇ꯭ꯔꯤ ꯃꯈꯩꯁꯤꯗ ꯏꯖꯔꯥꯌꯦꯜꯅ ꯁꯣꯛꯇꯕ, ꯏꯖꯔꯥꯌꯦꯜꯅ ꯇꯧꯗꯕ ꯂꯩꯈꯤꯗ꯭ꯔꯕꯅꯤ꯫ ꯑꯩꯈꯣꯏꯅ ꯂꯩꯔꯤꯁꯤꯗ ꯐꯥꯎꯕ ꯃꯀꯣꯛ ꯆꯤꯡꯕ, ꯍꯥꯠꯍꯟꯕ, ꯊꯤꯠꯍꯟꯕꯗ ꯃꯈꯣꯏꯒꯤ ꯂꯣꯏꯅ ꯌꯥꯎꯔꯤꯕꯅꯤ꯫ ꯃꯈꯣꯏꯒꯤ ꯃꯨꯁꯥꯗ ꯈꯔ ꯍꯥꯏꯔꯤꯗꯣ, ꯃꯇꯝ ꯑꯃꯗ ꯅꯤꯡꯊꯧ ꯈꯔ ꯍꯥꯠꯈꯤꯕꯗꯣ, ꯂꯣꯏ ꯃꯈꯣꯏꯁꯤꯅ ꯌꯥꯎꯔꯤꯕꯅꯤ꯫ ꯃꯈꯣꯏꯁꯤꯅ ꯄꯨꯔꯥ ꯃꯩꯁꯦ ꯊꯥꯔꯤꯕꯅꯤ ꯒꯜꯐ ꯔꯤꯖꯟꯁꯦ ꯄꯨꯔꯥ꯫ ꯑꯗꯨꯒꯁꯨ ꯒ꯭ꯌꯥꯟ ꯇꯥꯅꯈꯤꯗ꯭ꯔꯤꯕꯅꯤ ꯑꯩꯈꯣꯏ ꯂꯩꯔꯤꯕ ꯃꯈꯩꯁꯦ꯫ ꯀꯔꯥꯏꯅ ꯃꯈꯣꯏꯅ ꯁꯤꯁꯐꯥꯌꯔꯗ ꯃꯈꯣꯏ ꯁꯥꯏꯟ ꯇꯧꯔꯝꯕ ꯃꯈꯩꯗꯣ? ꯍꯧꯖꯤꯛ ꯁꯨꯛ ꯌꯥꯝꯕ ꯑꯃꯦꯔꯤꯀꯥꯒꯤ ꯇꯔꯞꯇꯒꯤ ꯙꯝꯀꯤ ꯇꯧꯔꯤꯕ, ꯑꯃ ꯑꯃ ꯇꯧꯔꯤꯕ, ꯇꯦꯟꯁꯟ ꯄꯤꯔꯤꯕ ꯍꯥꯏ, ꯈꯨꯝꯃꯨꯗꯅ ꯈꯨꯝꯗꯥꯕ꯫ ꯈꯨꯝꯗꯦ꯫ ꯑꯗꯨꯅꯅꯤ ꯍꯃꯥꯁꯅ ꯍꯥꯏꯔꯤꯗꯣ, ꯃꯈꯣꯏ ꯈꯨꯠꯂꯥꯏ ꯊꯥꯗꯣꯛꯂꯣꯏ ꯍꯥꯏꯅ꯫ ꯃꯈꯣꯏ ꯍꯧꯖꯤꯛꯁꯨ ꯂꯥꯟ ꯇꯧꯔꯛꯂꯦ, ꯃꯈꯣꯏ ꯑꯗꯨꯒꯤꯁꯨ ꯔꯦꯗꯤꯅꯦ ꯍꯥꯏꯅ ꯍꯥꯏꯔꯤꯕ ꯍꯥꯏ ꯆꯞ ꯆꯥꯔꯤꯕꯅꯤ ꯑꯩ ꯋꯥꯈꯜꯗꯗꯤ꯫ ꯀꯔꯤꯒꯤ ꯍꯥꯏꯕꯗꯤ ꯊꯪꯅ ꯃꯈꯩꯗꯨ ꯉꯥꯡꯁꯟꯔꯤꯕꯇꯅꯥꯕ꯫ ꯍꯧꯖꯤꯛ ꯇ꯭ꯔꯥꯛ 100-200 ꯈꯛꯇꯅꯤ ꯆꯪꯍꯜꯂꯛꯏꯕ, ꯆꯪꯍꯜꯂꯛꯎꯗꯅ ꯂꯤꯁꯤꯡ ꯂꯤꯁꯤꯡ꯫ ꯀꯔꯤꯒꯤ ꯆꯪꯍꯜꯂꯛꯇ꯭ꯔꯤꯕ? ꯆꯦꯡ ꯀꯤꯂꯣ ꯑꯃꯅ ꯃꯤ 100 ꯆꯥꯕ ꯌꯥꯕ꯭ꯔꯣ? ꯆꯦꯡ ꯄꯋꯥ ꯑꯃꯅ꯫ ꯑꯇꯥ ꯀꯤꯂꯣ ꯑꯃꯅ ꯃꯤ 100 ꯆꯥꯕ ꯌꯥꯕ꯭ꯔꯣ? ꯑꯗꯨꯒꯤ ꯃꯑꯣꯡꯗꯅꯤ ꯆꯪꯍꯜꯂꯛꯏꯕ꯫ ꯑꯗꯨꯅꯤ ꯏꯇꯥꯎꯁꯤꯡ, ꯒꯥꯖꯥꯒꯤ ꯌꯥꯝꯅ ꯍꯥꯂꯠ ꯈꯔꯥꯕꯅꯤ ꯍꯧꯖꯤꯛꯁꯨ, ꯌꯥꯝ ꯁꯥꯊꯤꯅ ꯇꯦꯟꯁꯟꯗꯅꯤ꯫ ꯀꯔꯝ ꯃꯇꯝ ꯀꯔꯤ ꯑꯣꯏꯅꯤ ꯀꯔꯤꯝꯇ ꯈꯪꯗꯦ꯫ ꯑꯁꯤ ꯍꯥꯏꯔꯒ ꯉꯁꯤꯒꯤ ꯄꯥꯎꯁꯤ ꯁ꯭ꯋꯥꯏꯁꯤꯗ ꯂꯣꯏꯖꯔꯦ꯫ ꯁꯂꯥꯝ ꯑꯂꯩꯀꯨꯝ꯫